ꯋꯥꯔꯜ war. Hey guys, welcome back to another video. ꯃꯌꯥꯝ, ꯉꯁꯤꯒꯤ ꯚꯤꯗꯤꯑꯣ ꯑꯁꯤꯗꯤ ꯚꯥꯏꯔꯦꯜ ꯇꯤꯛꯇꯣꯛ ꯍꯦꯛꯁ ꯈꯔ ꯇ꯭ꯔꯥꯏ ꯇꯧꯖꯒꯦ, ꯌꯥꯕ꯭ꯔꯥ ꯌꯦꯡꯒꯦ꯫ ꯚꯤꯗꯤꯑꯣ ꯑꯁꯤ ꯂꯣꯏ ꯐꯥꯎꯕ ꯌꯦꯡꯕꯤꯌꯣ꯫ ꯑꯗꯨ ꯇꯥꯔꯗꯤ ꯃꯌꯥꯝ, let's go into the video. Here are some fun things you can search on Google when you're bored. If you search Google sphere and click the first link, Google will literally do a tornado and it's like you can still click and search things. ꯁꯤꯒꯤ ꯍꯦꯛꯁꯤꯗ ꯑꯩꯈꯣꯏꯅ ꯇꯧꯗꯣꯏꯁꯦ, ꯒꯨꯒꯜꯗ ꯆꯪꯉꯒ ꯒꯨꯒꯜ ꯁ꯭ꯐꯦꯌꯔꯅ ꯅꯝꯃꯒ ꯑꯍꯥꯟꯕꯒꯤ ꯂꯤꯡꯛꯇꯨꯗ ꯅꯝꯃꯀꯥꯟꯗ ꯒꯨꯒꯜꯁꯦ ꯍꯦꯛꯇ ꯇꯣꯔꯅꯥꯗꯣ ꯑꯃ ꯊꯣꯛꯄꯩ ꯇꯥꯏꯞꯇ ꯀꯣꯏꯄꯥꯏ ꯄꯥꯏꯅꯤꯅ ꯍꯥꯏ꯫ ꯑꯗꯨ ꯍꯧꯖꯤꯛ ꯌꯥꯕ꯭ꯔꯥ ꯌꯦꯡꯁꯦ꯫ ꯍꯧꯖꯤꯛ ꯑꯩꯈꯣꯏꯅ ꯅꯝꯗꯣꯏꯁꯦ ꯒꯨꯒꯜ ꯁ꯭ꯐꯦꯌꯔꯅꯦ꯫ Google sphere. Google ꯁ꯭ꯐꯦꯌꯔꯒꯤ ꯑꯍꯥꯟꯕ ꯂꯤꯡꯛ ꯃꯤꯁꯇꯔ ꯗꯨꯞ ꯍꯥꯏꯁꯦ ꯁꯤꯗ ꯅꯝꯗꯣꯏꯅꯦ꯫ ꯍꯧꯖꯤꯛ ꯌꯥꯕ꯭ꯔꯥ ꯌꯦꯡꯉꯁꯤ꯫ ꯌꯥꯔꯦ! ꯁꯤ ꯅꯣꯏ ꯎꯖꯔꯕ? ꯎꯪꯉꯤꯖꯨꯗ꯭ꯔꯣ? ꯄꯨꯔꯥ ꯅꯣꯡꯂꯩ ꯅꯨꯡꯁꯤꯠ꯫ ꯍꯧꯖꯤꯛ ꯒꯨꯒꯜꯁꯦ ꯇꯣꯔꯅꯥꯗꯣ ꯊꯣꯛꯑꯒ ꯄꯨꯔꯥ ꯎꯪꯉꯒ ꯂꯩꯔꯦ꯫ ꯑꯩꯈꯣꯏꯗꯤ ꯑꯍꯥꯟꯕ ꯎꯖꯕꯒꯤ ꯌꯥꯝ ꯑꯦꯛꯁꯥꯏꯇꯦꯠ ꯑꯣꯏꯔꯦ꯫ ꯃꯌꯥꯝ ꯍꯥꯟꯅꯗꯤ ꯈꯪꯕꯤꯕꯁꯨ ꯌꯥꯎꯔꯝꯅꯤ, ꯑꯗꯣ ꯃꯌꯥꯝ ꯇ꯭ꯔꯥꯏ ꯇꯧꯕꯤꯌꯣ ꯁꯤꯁꯦ꯫ ꯑꯗꯨꯅ ꯁꯤꯒꯤ ꯍꯦꯛꯁꯤꯃꯗꯤ ꯋꯥꯔꯛ ꯇꯧꯔꯦ꯫ ꯑꯗꯨꯅ ꯁꯤꯒꯤ ꯍꯦꯛꯁꯤꯃꯗꯤ ꯂꯥꯏꯛ ꯇꯧꯔꯦ꯫ ꯃꯊꯪꯒꯤ ꯍꯦꯛ ꯑꯁꯤꯅ ꯆꯦ ꯃꯆꯥ ꯑꯃ ꯃꯩ ꯊꯥꯔꯅꯤ, ꯑꯗꯨꯒ ꯂꯦꯝꯍꯧꯕ ꯀꯩꯅꯣꯗꯣ, ꯀꯩ ꯍꯥꯏꯗꯣꯏꯅꯣ? ꯑꯦꯁꯇꯣ, ꯑꯦꯁ꯫ ꯑꯦꯁ, ꯐꯔꯦ꯫ ꯎꯠ ꯑꯃꯨꯕꯗꯣ, ꯑꯗꯨꯗꯣ ꯁꯨꯃꯥꯏꯅ ꯇꯤꯛ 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 ꯄꯥꯏꯔꯀꯥꯟꯗ ꯃꯩꯈꯨ ꯊꯣꯛꯇꯣꯏꯅꯦꯕ꯫ ꯑꯗꯨ ꯍꯧꯖꯤꯛ ꯌꯥꯕ꯭ꯔꯥ ꯌꯦꯡꯁꯤ꯫ ꯆꯦ ꯑꯄꯥꯕ ꯊꯥꯔꯒ ꯇꯥꯒꯗꯕ꯫ ꯑꯗꯨ ꯊꯥꯔꯗꯤ ꯃꯥꯟꯕ ꯑꯣꯏꯔꯝꯅꯤ꯫ ꯃꯩꯈꯦꯠꯅ ꯃꯔꯝ ꯌꯥꯎꯗꯕꯅꯦ꯫ ꯅꯪꯒꯤ ꯄꯣꯠꯁꯦ ꯑꯌꯥꯎꯕ ꯀꯩ ꯂꯩ? 何？お前はもう死んでいる。 ꯑꯌꯥꯎꯕ ꯑꯔꯩꯕ ꯑꯃꯠꯇ ꯂꯩꯖꯗꯦ꯫ ꯑꯩꯈꯣꯏ ꯏꯕꯦꯝꯄꯣꯛꯁꯤꯅ꯫ ꯁꯤ ꯂꯦꯝꯍꯧꯔꯤꯕ ꯎꯠꯁꯤꯗ ꯍꯧꯖꯤꯛ ꯃꯦꯠꯂꯒ ꯍꯧꯖꯤꯛ ꯊꯣꯛꯄ꯭ꯔꯥ ꯌꯦꯡꯁꯤꯀꯣ꯫ ꯊꯣꯛꯑꯦ! ꯎꯠ ꯑꯣꯟ ꯂꯣꯏꯔꯗꯨꯕꯨ ꯀꯃꯥꯏꯅ ꯊꯣꯛꯇꯣꯔꯤꯒꯦ? ꯑꯗꯨꯅꯦ ꯍꯥꯏꯁꯦ꯫ ꯃꯇꯝ ꯃꯥꯡꯍꯜꯂꯦ꯫ ꯏꯃꯨꯡꯅꯦꯅ ꯁ꯭ꯄꯨꯟꯁꯨ ꯂꯩꯇꯦ, ꯁꯪꯒꯣꯝ ꯑꯝꯇ ꯊꯛꯀꯦ ꯇꯧꯕꯁꯤꯗ꯫ ꯃꯁꯤ ꯐꯣꯛꯅ ꯁ꯭ꯄꯨꯟ ꯁꯥꯕ ꯌꯥꯕꯒꯤ ꯍꯦꯛꯀ ꯂꯩꯖꯥꯠꯂꯥ ꯑꯝꯇ ꯌꯦꯡꯒꯦ꯫ ꯑꯣ, ꯑꯃ ꯂꯩꯔꯦ꯫ ꯑꯣ, ꯃꯌꯥꯝ ꯁ꯭ꯄꯨꯟ ꯂꯩꯕꯤꯗꯕ ꯃꯤ ꯌꯥꯎꯔꯒꯗꯤ, ꯐꯣꯔꯛꯄꯨ ꯂꯩꯇꯥꯔꯒꯗꯤ ꯍꯧꯖꯤꯛ ꯁ꯭ꯄꯨꯟ ꯑꯃ ꯁꯥꯕ ꯌꯥꯏ꯫ ꯀꯃꯥꯏꯅꯅꯣ ꯍꯥꯏꯕꯗ, ꯁꯦꯂꯣ ꯇꯦꯞ ꯑꯃ ꯗꯔꯀꯥꯔ ꯂꯩꯅꯤ, ꯀꯥꯇꯤ ꯑꯃ ꯗꯔꯀꯥꯔ ꯂꯩꯔꯅꯤ꯫ ꯁꯦꯂꯣ ꯇꯦꯞꯁꯦ ꯍꯧꯖꯤꯛ ꯀꯩꯅꯣ ꯇꯧꯕꯤꯔꯣ꯫ ꯑꯗꯨꯒ ꯑꯩꯈꯣꯏ ꯁꯦꯂꯣ ꯇꯦꯞꯁꯦ ꯈꯔ ꯌꯥꯗꯕ ꯃꯇꯥꯡ ꯃꯆꯦꯠ ꯑꯃ ꯌꯥꯎꯔꯦ, ꯃꯁꯤ ꯀꯛꯊꯠꯄꯤꯒꯅꯤ꯫ ꯀꯥꯇꯤꯁꯨ ꯊꯧꯗꯦ, ꯃꯌꯥꯝ ꯊꯧꯕ ꯁꯤꯖꯤꯟꯅꯕꯤꯌꯨ꯫ ꯑꯗꯨꯒ ꯍꯧꯖꯤꯛ ꯁꯤꯗ, ꯑꯗꯨꯒꯤ ꯒꯝꯗꯨꯅ ꯆꯥꯝꯊꯔꯀꯥꯟꯗꯤ ꯀꯃꯥꯏꯅ ꯇꯧ ꯇꯥꯔꯦ? ꯍꯥꯎꯗꯣꯏꯅꯦ, ꯍꯣꯔꯦꯟ ꯉꯥꯏꯍꯥꯛꯀꯤ ꯊꯛꯈ꯭ꯔ ꯂꯣꯏꯔꯦ꯫ ꯁꯨꯃꯥꯏꯅ ꯇꯧꯔꯅꯤ꯫ ꯑꯗꯨꯒ ꯂꯣꯏꯔꯦ ꯑꯩꯒꯤ ꯁ꯭ꯄꯨꯟ꯫ ꯋꯥ! ꯍꯥꯎꯋꯦ! ꯒꯝꯒ ꯂꯣꯏ ꯊꯛꯑꯦ꯫ ꯁꯤꯕꯨ ꯍꯦꯛꯅꯦꯌꯦ꯫ ꯁꯤꯕꯨ ꯍꯦꯛꯅꯦꯌꯦ꯫ ꯉꯥꯏꯍꯥꯛꯀꯤ ꯑꯗꯨꯝ ꯀꯩꯅꯣ ꯇꯧꯕꯕꯨꯗꯤ ꯌꯥꯕꯀꯣ꯫ ꯅꯪꯅꯗꯕꯒꯤꯗꯤ ꯌꯥꯅꯤ, ꯑꯗꯨꯕꯨ ꯀꯔꯤꯁꯨ ꯌꯥꯝꯅ ꯈꯦꯠꯅꯕ ꯂꯩꯇꯦ꯫ ꯑꯗꯨꯅ ꯁꯤꯒꯤ ꯍꯦꯛꯁꯤ ꯀꯩꯁꯨ ꯌꯥꯝ ꯀꯟꯅ ꯂꯥꯏꯛ ꯇꯧꯖꯗ꯭ꯔꯦ꯫ ꯖꯪꯒ꯭ꯂꯤ ꯖꯪꯒ꯭ꯂꯥꯒꯤ ꯍꯦꯛ꯫ ꯃꯌꯥꯝ ꯇ꯭ꯔꯥꯏ ꯇꯧꯕꯤꯅꯤꯡꯉꯗꯤ ꯇꯧꯕꯤꯕ ꯌꯥꯅꯤ꯫ ꯊꯕꯛ ꯂꯩꯇ꯭ꯔꯒꯗꯤ꯫ ꯑꯩ ꯀꯣꯏꯕ ꯆꯠꯂꯨꯈꯤꯒꯦ꯫ ꯑꯁ, ꯑꯩ ꯑꯅꯣꯛ ꯌꯥꯎꯗꯦ, ꯑꯅꯣꯛ ꯇꯦꯛꯈ꯭ꯔꯕꯅꯦ, ꯀꯥꯎꯋꯦ꯫ ꯍꯧꯖꯤꯛ ꯂꯩꯅꯕ ꯄꯩꯁꯥꯁꯨ ꯂꯩꯇꯦ, ꯀꯃꯥꯏꯅ ꯇꯧꯅꯤ? ꯍꯦꯛ ꯑꯃ ꯂꯩꯕꯅꯦ, ꯏꯁꯄꯦꯛ ꯁꯦꯝꯕ ꯌꯥꯕꯒꯤ꯫ ꯑꯗꯨꯒꯤ ꯃꯇꯧ ꯇꯝꯃꯒ ꯁꯦꯝꯃꯣ꯫ ꯀꯔꯝꯕ ꯍꯦꯛꯅꯣ? ꯐꯣꯟꯗ ꯌꯥꯎꯕꯅꯦ, ꯌꯨꯇꯨꯕꯇ꯫ ꯌꯦꯡꯒꯦ ꯑꯝꯇ꯫ ꯑꯣ, ꯑꯃꯗꯤ ꯐꯪꯉꯦꯍꯦ꯫ ꯗꯤꯁꯄꯣꯖꯦꯕꯜ ꯁ꯭ꯄꯨꯟ ꯑꯅꯤ ꯊꯥꯗꯠꯂꯅꯤ, ꯑꯗꯨꯒ ꯃꯔꯤ ꯃꯈꯣꯛ ꯑꯃꯅ ꯁꯝꯖꯟꯅꯔꯒ ꯏꯁꯄꯦꯛ ꯁꯥꯔꯁꯤ꯫ ꯋꯥ, ꯑꯗꯨꯗꯤ ꯍꯧꯖꯤꯛ ꯇ꯭ꯔꯥꯏ ꯇꯧꯒꯦ꯫ ꯍꯧꯖꯤꯛ ꯑꯍꯥꯟꯕꯗ ꯇꯧꯗꯣꯏꯁꯦ, ꯌꯥꯔꯕꯣ? ꯉꯥꯏꯈꯣ꯫ ꯀꯣꯠꯍꯟꯗꯣꯏꯕꯀꯣ꯫ ꯀꯤꯖꯩꯌꯦ꯫ ꯀꯩꯅꯣ ꯇꯧꯕꯤꯒꯦꯔꯥ? ꯏꯁ꯫ ꯌꯥꯕ꯭ꯔꯥ? ꯁꯝꯃꯣ ꯑꯗꯨꯝ, ꯑꯗꯨꯔ ꯇꯧ, ꯁꯝꯃꯣ꯫ ꯁꯝ ꯌꯥꯅꯤ꯫ ꯍꯥ? ꯃꯩꯗꯣ ꯑꯗꯨꯝ ꯊꯥꯎꯕ, ꯁꯝ ꯌꯥꯅꯤꯕ꯫ ꯇꯦꯛꯇꯦꯍꯦ, ꯌꯥꯅꯤ꯫ ꯇꯨ, ꯁ꯭ꯄꯨꯟꯁꯦ ꯌꯥꯝ ꯇꯦꯜꯂꯦ, ꯑꯗꯨꯅꯦ ꯇꯥꯏꯅ꯫ ꯅꯪꯅ ꯑꯃꯨꯛ ꯇꯧꯕꯒꯤꯅꯦ, ꯈꯤꯇꯪ ꯇꯧꯕ, ꯈꯤꯇꯪ ꯀꯣꯟꯒꯗꯕꯅꯦ, ꯌꯥꯝ ꯀꯣꯟꯕꯒꯤꯅꯦ꯫ ꯑꯁ, ꯁꯤꯗꯤ ꯐꯦꯜ ꯇꯥꯔꯦ, ꯑꯃꯨꯛꯀ ꯇꯧꯁꯤ꯫ ꯁꯅꯥ ꯁꯥꯕ ꯃꯤꯒ ꯃꯥꯟꯗ꯭ꯔꯣ? ꯂꯣꯏꯖꯔꯦ ꯑꯩꯒꯤ ꯑꯅꯣꯛ꯫ ꯃꯥꯗꯤ ꯍꯥꯟꯅꯗꯩ ꯄꯩꯕꯁꯦ ꯄꯩꯔꯤꯗꯣ꯫ ꯁꯤ ꯀꯩꯅꯣꯅꯤꯗ꯫ ꯃꯁꯥꯒꯤ ꯁꯥꯡꯗꯦꯕ ꯁ꯭ꯄꯨꯟꯁꯦ, ꯑꯗꯨꯅ ꯌꯥꯗ꯭ꯔꯦ꯫ ꯁ꯭ꯄꯨꯟ ꯑꯁꯥꯡꯕ ꯑꯣꯏꯇꯥꯔꯗꯤ ꯌꯥꯒꯗꯕꯅꯦꯕ꯫ ꯃꯌꯥꯝ ꯃꯅꯤꯡꯗ ꯌꯨꯕꯤ ꯊꯧꯔꯤꯔ ꯀꯩꯅꯣꯝ ꯀꯤꯔ ꯈꯣꯔꯣ ꯀꯣꯠꯁꯟꯒꯤ ꯌꯥꯅꯤ꯫ ꯃꯅꯤꯡꯗꯅꯦ ꯁꯤ ꯑꯃꯨꯛ ꯁꯝꯕ꯫ ꯑꯗꯨ ꯑꯣꯏꯇꯥꯔꯗꯤ ꯌꯥꯅꯤ꯫ ꯅꯠꯇ꯭ꯔꯥ ꯑꯩꯅ ꯍꯥꯏꯁꯦ? ꯑꯦꯟꯗꯤꯡ ꯁꯝꯕꯗ ꯕꯤꯒꯤꯅꯤꯡ ꯇꯦꯛꯈ꯭ꯔꯅꯤ꯫ ꯌꯥꯔꯔꯣꯏ꯫ ꯇꯦꯛꯈ꯭ꯔꯦ꯫ ꯌꯥꯔꯣꯏꯕ꯫ ꯌꯥꯔꯣꯏ, ꯁꯤ ꯑꯅꯣꯛꯁꯦ ꯐꯦꯜ ꯇꯥꯔꯦ꯫ ꯑꯝꯇꯪꯗꯤ ꯎꯞꯅꯤꯡꯕꯅꯤꯗ ꯃꯣꯏꯁꯦ꯫ ꯑꯝꯇꯪꯒ ꯌꯦꯡꯒꯦꯀꯣ꯫ ꯃꯤꯠ ꯃꯄꯥꯗ ꯔꯥꯎꯟ ꯑꯃꯃꯝ ꯍꯥꯞꯄ ꯁꯣꯂꯨꯇꯦꯞꯅ ꯖꯔꯔ ꯀꯣꯠꯁꯟꯈ꯭ꯔꯣ ꯌꯥꯔꯦ꯫ ꯅꯠꯇ꯭ꯔꯣ? ꯅꯠꯇ꯭ꯔꯣ? ꯑꯦꯕ꯭ꯔꯤꯗꯦ ꯄꯦꯀꯦꯠ ꯑꯃꯒ ꯄꯥꯏꯈ꯭ꯔꯗꯤ꯫ ꯃꯤ ꯉꯥꯡ ꯇꯥꯗꯦ꯫ ꯂꯣꯏꯖꯔꯕꯤꯔꯕ? ꯁꯪꯁꯥꯔ ꯖꯣꯏ ꯇꯧꯔꯦ ꯃꯥꯅ꯫ ꯌꯥꯗ꯭ꯔꯦꯗ꯫ ꯉꯝꯃꯔꯣꯏ꯫ ꯐꯦꯜ ꯇꯥꯔꯦ꯫ ꯅꯞꯈꯤꯅꯤꯀꯣ ꯃꯥꯏꯗ ꯑꯃꯨꯛ꯫ ꯄꯥꯏ ꯄꯥꯏ ꯆꯠ꯫ ꯄꯥꯏ ꯄꯥꯏ ꯆꯠ ꯇꯥꯕꯅꯦ ꯑꯩ ꯉꯁꯤ ꯎꯄꯥꯏ ꯂꯩꯇꯦ꯫ ꯆꯠꯂꯨꯈꯤꯒꯦꯀꯣ꯫ Bye bye. So this is all about today's video. ꯃꯌꯥꯝ ꯉꯁꯤ ꯚꯤꯗꯤꯑꯣꯁꯦ ꯅꯨꯡꯉꯥꯏꯕꯤꯔꯒꯗꯤ ꯂꯥꯏꯛ ꯇꯧꯕꯤꯔꯝꯃꯣ꯫ ꯑꯩꯒꯤ ꯆꯦꯅꯦꯜ ꯁꯕꯁꯀ꯭ꯔꯥꯏꯕ ꯇꯧꯕꯤꯗ꯭ꯔꯤꯕꯁꯤꯡ ꯄ꯭ꯂꯤꯖ ꯁꯕꯁꯀ꯭ꯔꯥꯏꯕ ꯇꯧꯕꯤꯔꯝꯃꯣ꯫ ꯁꯕꯁꯀ꯭ꯔꯥꯏꯕ ꯇꯧꯕ ꯀꯥꯟꯗ ꯕꯦꯜ ꯑꯥꯏꯀꯟꯗꯨꯁꯨ ꯅꯝꯕꯤꯔꯝꯃꯣ꯫ ꯃꯊꯪꯒꯤ ꯚꯤꯗꯤꯑꯣꯗ ꯀꯔꯝꯕ ꯍꯦꯛꯁ ꯇ꯭ꯔꯥꯏ ꯇꯧꯔꯛꯎꯒꯦ ꯍꯥꯏꯕꯤꯔꯝꯃꯣ꯫ ꯑꯗꯨꯒ ꯚꯤꯗꯤꯑꯣꯁꯦ ꯂꯣꯏ ꯐꯥꯎꯕ ꯌꯦꯡꯕꯤꯕꯒꯤꯗꯃꯛ thank you very much. ꯃꯊꯪꯒꯤ ꯚꯤꯗꯤꯑꯣꯗ ꯎꯅꯔꯁꯦ ꯃꯌꯥꯝ꯫ Bye bye, take care.